ꯕꯦꯕꯤ꯫ ꯁꯤ, ꯑꯁ, ꯅꯍꯥꯟꯈꯩ ꯗꯗꯥ ꯑꯩꯈꯣꯏꯒ ꯍꯥꯏꯐꯦꯠ ꯈꯔ ꯈꯦꯠꯅꯩꯌꯦ ꯁꯦ꯫ ꯁꯦ, ꯂꯥꯏꯕꯛꯀꯠꯁꯦ, ꯁꯦ꯫ ꯁꯦ꯫ One, two, three. ꯍꯦ, ꯕꯦꯕꯤ꯫ ꯂꯦꯞꯄꯨ, ꯂꯦꯞꯄꯨ, ꯂꯦꯞꯄꯨ꯫ ꯁꯦ, ꯍꯥꯏ ꯇꯧ꯫ ꯍꯦꯜꯂꯣ꯫ ꯍꯦꯜꯂꯣ꯫ ꯉꯁꯤꯗꯤ ꯑꯩꯅ ꯃꯃꯥꯡꯗ ꯁꯦꯝꯈꯤꯗ꯭ꯔꯤꯕ ꯕ꯭ꯂꯣꯒ ꯑꯝꯇ ꯁꯦꯝꯖꯔꯛꯀꯦ꯫ ꯑꯗꯣ ꯉꯁꯤꯒꯤ ꯕ꯭ꯂꯣꯒꯁꯤꯗꯤ ꯑꯇꯩ ꯑꯝꯇ ꯅꯠꯇꯦ, ꯑꯩꯈꯣꯏ ꯀꯦꯅꯦꯗꯤꯌꯟ ꯄꯥꯁꯄꯣꯔꯠꯁꯦ ꯑꯁꯤꯗ ꯀꯔꯝ ꯍꯥꯏꯅ ꯑꯦꯄ꯭ꯂꯥꯏ ꯇꯧꯋꯦ ꯁꯤꯒꯤ ꯃꯇꯥꯡꯗꯅꯦ꯫ ꯑꯗꯨꯝ ꯊꯥꯖꯒꯤ ꯀꯩꯅꯣꯁꯦ ꯑꯦꯄ꯭ꯂꯥꯏ, ꯃꯥꯒꯤ ꯄꯥꯁꯄꯣꯔꯠꯁꯦ ꯁꯦꯝꯗ꯭ꯔꯤꯌꯦ꯫ ꯑꯗꯣ ꯉꯁꯤꯁꯦ ꯃꯥꯒꯤ ꯑꯦꯄ꯭ꯂꯥꯏ ꯇꯧꯔꯨꯒꯦꯅ ꯑꯣꯜꯃꯣꯁ ꯔꯦꯗꯤ ꯇꯧꯔꯤ꯫ ꯏꯕꯥꯅꯤ ꯂꯣꯏꯁꯤꯜꯂꯦ꯫ ꯑꯉꯥꯡ ꯑꯅꯤꯗꯤ ꯁ꯭ꯀꯨꯜ ꯆꯠꯈ꯭ꯔꯦ, ꯔꯤꯌꯥꯟꯒ ꯏꯗꯤꯒ ꯁ꯭ꯀꯨꯜ ꯆꯠꯈ꯭ꯔꯦ꯫ ꯑꯗꯣ ꯏꯕꯥꯅꯤꯁꯦ ꯂꯣꯏꯁꯤꯜꯂꯒ ꯂꯣꯏꯔꯦ꯫ ꯍꯧꯖꯤꯛ ꯊꯣꯛꯅꯕ ꯇꯧꯔꯅꯤ꯫ ꯑꯗꯣ ꯃꯈꯣꯏꯒꯤ ꯗꯣꯀꯨꯃꯦꯟꯁꯤ ꯑꯣꯟꯂꯥꯏꯟꯗ ꯀꯩꯅꯣꯁꯦ, ꯑꯦꯄ꯭ꯂꯤꯀꯦꯁꯟꯁꯦ ꯐꯤꯜ ꯑꯞ ꯇꯧꯔꯦ꯫ ꯑꯗꯨꯒ ꯄ꯭ꯔꯤꯟ ꯑꯥꯎꯠ ꯂꯧꯊꯣꯛꯑꯒ ꯃꯣꯏ ꯒꯔꯦꯟꯇꯔ ꯆꯪꯉꯦ ꯍꯥꯏꯇꯥꯔꯦ꯫ ꯑꯩꯈꯣꯏ ꯀꯦꯅꯦꯗꯤꯌꯟ ꯁꯤꯇꯤꯖꯦꯟ ꯑꯣꯏꯕꯒꯤ ꯃꯤ ꯑꯃꯒꯤ ꯒꯔꯦꯟꯇꯔ ꯑꯣꯏꯍꯟꯗꯕꯗꯤ ꯌꯥꯗꯦ꯫ ꯑꯗꯣ ꯃꯥꯒꯤ ꯒꯔꯦꯟꯇꯔꯁꯤꯒꯤ ꯃꯣꯏꯒꯤ ꯀꯦꯅꯦꯗꯤꯌꯟꯒꯤ ꯄꯥꯁꯄꯣꯔꯠ ꯅꯝꯕꯔ, ꯑꯗꯒꯤ ꯃꯥꯒꯤ ꯍꯣꯝ ꯑꯦꯗ꯭ꯔꯦꯁ ꯀꯔꯤ ꯀꯔꯤꯁꯦ ꯆꯪꯉꯦ꯫ ꯑꯗꯨꯅ ꯑꯗꯨꯁꯨ ꯂꯣꯏꯅ ꯂꯧꯔꯦ꯫ ꯑꯗꯨꯒ ꯐꯣꯇꯣ ꯑꯅꯤ ꯗꯔꯀꯥꯔ ꯑꯣꯏ꯫ ꯐꯣꯇꯣꯁꯤꯡꯁꯤꯗꯁꯨ ꯑꯩꯈꯣꯏꯒꯤ ꯐꯣꯇꯣꯁꯤ ꯅꯝꯕ ꯊꯥ 6ꯇꯒꯤ ꯍꯦꯟꯕꯗꯤ ꯌꯥꯗꯦ꯫ ꯐꯣꯇꯣꯁꯤ ꯅꯝꯃꯕ ꯃꯇꯨꯡꯗ, ꯊꯥ 6ꯀꯤ ꯃꯅꯨꯡꯗ ꯑꯩꯈꯣꯏꯒꯤ ꯑꯦꯄ꯭ꯂꯤꯀꯦꯁꯟꯁꯦ ꯑꯦꯄ꯭ꯂꯥꯏ, ꯄꯥꯁꯄꯣꯔꯠꯁꯦ ꯑꯦꯄ꯭ꯂꯥꯏ ꯇꯧꯍꯧꯒꯗꯕ꯫ ꯑꯗꯨꯒ ꯐꯣꯇꯣ ꯅꯝꯃꯤꯕ ꯃꯅꯤꯡꯁꯤꯗ ꯑꯩꯈꯣꯏꯒꯤ ꯀꯩꯅꯣ ꯇꯧꯕ ꯍꯥꯏꯇꯥꯔꯦ, ꯗꯦꯠ ꯅꯨꯡ ꯀꯩꯀꯩꯁꯤ ꯃꯣꯏ ꯁ꯭ꯇꯥꯝ ꯅꯝꯃꯛꯑꯦꯕ ꯀꯩꯅꯣꯗ, ꯁ꯭ꯇꯨꯗꯤꯑꯣꯗꯒꯤ꯫ ꯑꯗꯣ ꯁ꯭ꯇꯨꯗꯤꯑꯣꯗꯒꯤ ꯁ꯭ꯇꯥꯝ ꯅꯝꯃꯛꯑꯒ ꯗꯦꯠ ꯑꯁꯨꯛꯇ ꯅꯝꯕꯅꯤ ꯍꯥꯏꯗꯣ ꯃꯣꯏꯅ ꯑꯗꯨꯝ ꯈꯪꯉꯛꯑꯅꯤ꯫ ꯑꯗꯣ ꯏꯕꯥꯅꯤ ꯍꯧꯖꯤꯛ ꯑꯣꯐꯤꯁꯇ ꯆꯠꯂꯒꯦ, ꯑꯗꯨꯒ ꯃꯣꯏ ꯐꯤꯁ ꯈꯔ ꯊꯤꯔꯅꯤ꯫ ꯑꯗꯨꯃꯥꯏꯅ ꯇꯧꯋꯤ꯫ ꯑꯗꯣ ꯃꯥꯒꯤꯁꯨ ꯑꯗꯨꯅꯦ꯫ ꯑꯗꯨꯅ ꯑꯁꯤꯅ ꯑꯦꯗꯤꯒꯤ ꯄꯥꯁꯄꯣꯔꯠꯅꯦ꯫ ꯑꯗꯣ ꯑꯦꯗꯤꯒꯤ ꯄꯥꯁꯄꯣꯔꯠꯁꯦ ꯃꯥꯏꯁꯦ ꯑꯦꯛꯁꯄꯥꯌꯔ ꯑꯣꯏꯗꯣꯔꯦ ꯗꯤꯁꯦꯝꯕꯔꯗ꯫ ꯑꯗꯣ ꯃꯕꯥꯅꯤꯒꯤ ꯑꯦꯄ꯭ꯂꯥꯏ ꯇꯧꯔꯤꯀꯥꯟꯗ, ꯅꯪ ꯄꯥꯝꯕ꯭ꯔꯥ? ꯁꯤꯕꯨ ꯁꯦꯒꯥꯏꯅꯤꯀꯣ ꯏꯕꯦꯝꯃ꯫ ꯑꯦꯄ꯭ꯂꯥꯏ ꯇꯧꯔꯤꯀꯥꯟꯗ ꯄꯨꯟꯅ ꯇꯧꯕꯤꯔꯒꯦꯅ ꯑꯦꯗꯤꯒꯤꯁꯨ ꯂꯥꯡꯉꯦ꯫ ꯑꯗꯣ ꯗꯣꯀꯨꯃꯦꯟꯁꯦ ꯃꯣꯏ ꯑꯉꯥꯡꯒꯤꯗꯤ ꯌꯥꯝꯅ ꯆꯪꯗꯦ꯫ ꯃꯣꯏ ꯕꯔꯊ ꯁꯥꯔꯇꯤꯐꯤꯀꯦꯠ, ꯃꯣꯏ ꯁꯤꯗ ꯄꯣꯛꯄꯒꯤ ꯕꯔꯊ ꯁꯥꯔꯇꯤꯐꯤꯀꯦꯠ ꯑꯃ ꯗꯔꯀꯥꯔ ꯑꯣꯏ꯫ ꯑꯗꯨꯒ ꯑꯇꯩꯗꯤ ꯗꯣꯀꯨꯃꯦꯟ ꯌꯥꯝ ꯆꯪꯗꯦ꯫ ꯑꯗꯨꯒ ꯑꯩꯈꯣꯏꯒꯤ ꯑꯦꯗ꯭ꯔꯦꯁ ꯄ꯭ꯔꯨꯐ ꯀꯔꯤ ꯀꯔꯤꯕꯨꯗꯤ ꯈꯔ ꯄꯨꯁꯤꯜꯂꯦ꯫ ꯑꯗꯨꯒ ꯃꯈꯣꯏꯁꯤꯗ ꯌꯥꯝꯅ ꯃꯔꯨꯑꯣꯏꯕ ꯆꯦ ꯑꯃ ꯍꯥꯏꯔꯒꯅ ꯁꯤꯟ ꯅꯝꯕꯔ ꯍꯥꯏꯅ, ꯁꯣꯁꯤꯌꯦꯜ ꯏꯟꯁꯨꯔꯦꯟꯁ ꯅꯝꯕꯔ ꯍꯥꯏꯅ ꯑꯃ ꯂꯩꯌꯦ꯫ ꯑꯁꯤꯒꯤ ꯁꯤꯟ ꯅꯝꯕꯔꯁꯦ ꯑꯩꯈꯣꯏꯒꯤ ꯑꯉꯥꯡ ꯑꯅꯧꯕ ꯄꯣꯛꯄꯁꯨ ꯃꯉꯥꯏ, ꯑꯗꯨꯒ ꯀꯦꯅꯦꯗꯥꯗ ꯃꯤ ꯑꯅꯧꯕ ꯋꯥꯔꯛ ꯄꯔꯃꯤꯠ ꯈꯪꯗꯦ, ꯑꯩꯈꯣꯏ PR ꯈꯪꯗꯦ, ꯑꯦꯅꯤ ꯋꯥꯟ ꯂꯥꯛꯄ ꯃꯇꯝꯗ ꯍꯧꯖꯤꯛꯀꯤ ꯁꯤꯟ ꯅꯝꯕꯔꯁꯤ ꯌꯥꯝꯅ ꯏꯝꯄꯣꯔꯇꯦꯟ ꯑꯣꯏꯕ꯫ ꯑꯁꯤ ꯌꯥꯎꯗ꯭ꯔꯒꯗꯤ, ꯁꯤꯒꯤ ꯅꯝꯕꯔꯁꯤ ꯌꯥꯎꯗ꯭ꯔꯒꯗꯤ ꯑꯩꯈꯣꯏꯒꯤ ꯄꯥꯁꯄꯣꯔꯠ ꯍꯥꯡꯕ, ꯊꯕꯛ ꯖꯣꯕ ꯑꯦꯄ꯭ꯂꯥꯏ ꯇꯧꯕ ꯈꯣꯠꯄꯗ ꯀꯔꯤꯝꯇ ꯌꯥꯗꯦꯕ, ꯁꯤꯒꯤꯁꯤ ꯌꯥꯎꯗ꯭ꯔꯒꯗꯤ꯫ ꯑꯗꯨꯅ ꯃꯥꯒꯤꯗꯤ ꯄꯣꯛꯄꯗ ꯕꯥꯔꯊ ꯁꯥꯔꯇꯤꯐꯤꯀꯦꯠꯀ ꯀꯩꯒ ꯄꯨꯂꯞ ꯑꯦꯄ꯭ꯂꯥꯏ ꯇꯧꯗꯅ ꯑꯗꯨꯏ ꯁꯤꯟ ꯅꯝꯕꯔꯗꯨꯁꯨ ꯐꯪꯉꯦ꯫ ꯑꯗꯨꯅ ꯃꯥꯒꯤꯗꯤ ꯁꯤꯟ ꯅꯝꯕꯔꯅꯦ, ꯑꯗꯒꯤ ꯕꯥꯔꯊ ꯁꯥꯔꯇꯤꯐꯤꯀꯦꯠꯇꯨꯅꯦ, ꯃꯥꯒꯤꯗꯤ ꯗꯣꯀꯨꯃꯦꯟ ꯑꯗꯨꯅ ꯌꯥꯔꯦ, ꯐꯣꯇꯣꯗꯨꯒ꯫ ꯑꯗꯨꯒ ꯑꯩꯈꯣꯏꯒꯤ ꯑꯦꯗ꯭ꯔꯦꯁ ꯄ꯭ꯔꯨꯐ ꯀꯔꯤ ꯀꯔꯤꯁꯦ ꯑꯩꯈꯣꯏꯒꯤ ꯄꯥꯁꯄꯣꯔꯠ ꯀꯩꯀꯩꯒ ꯄꯨꯔꯀꯥꯟꯗ ꯇꯧꯁꯤꯜꯂꯅꯤ꯫ ꯑꯗꯣ ꯑꯩ ꯑꯣꯐꯤꯁ ꯆꯠꯂꯒ ꯑꯃꯨꯛ ꯌꯦꯡꯍꯜꯂꯛꯑꯒꯦ꯫ ꯊꯥꯖ, ꯆꯠꯂꯁꯤꯔꯥ? ꯍꯥꯏ ꯇꯧꯔꯣ꯫ ꯍꯥꯏ, ꯍꯥꯏ, ꯍꯥꯏ꯫ ꯍꯥꯏ ꯇꯧꯔꯤꯕ? ꯆꯠꯇꯣꯏꯕ ꯊꯥꯖ ꯃꯃꯥꯒ? ꯃꯃꯥ ꯆꯠꯇꯣꯏꯕ? ꯁꯦ, ꯄꯤꯔꯣ ꯁꯦ꯫ ꯑꯗꯨ ꯄꯤꯔꯣ, ꯑꯗꯨ ꯄꯤꯔꯣ꯫ ꯃꯦꯃꯣꯔꯤꯁꯦ ꯀꯩꯝ ꯂꯩꯍꯧꯗꯕ ꯍꯥꯏꯇꯥꯔꯦ꯫ ꯑꯗꯨꯅ ꯊꯥꯖꯒꯤꯗꯤ ꯃꯦꯃꯣꯔꯤ ꯑꯣꯏꯅ ꯊꯝꯕꯤꯔꯒꯦ꯫ ꯁꯦ, ꯕꯥꯏ ꯕꯥꯏ ꯇꯧꯔꯁꯤ ꯁꯦ꯫ ꯑꯥꯗ ꯌꯧꯔꯒ꯫ ꯁꯦ, ꯆꯠꯁꯤ꯫ ꯇꯨꯡ, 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 ꯇꯨꯡ꯫ ꯌꯥ꯫ ꯌꯥꯏ꯫ ꯆꯠꯁꯤꯔꯥ? ꯁꯦ, ꯇꯨ꯫ Peekaboo. Yeah. Again. ꯁꯦ, ꯑꯃꯨꯛꯀ ꯇꯧꯁꯤ꯫ Peekaboo. Yeah. ꯍꯧꯖꯤꯛꯁꯦ ꯋꯦꯗꯔꯁꯨ ꯌꯥꯝ ꯏꯪꯉꯛꯂꯦ꯫ ꯃꯥꯏꯅꯁꯇ ꯂꯥꯛꯄ ꯍꯧꯔꯦ꯫ ꯑꯗꯨꯅ ꯃꯄꯥꯟꯁꯦ ꯏꯪꯉꯦ꯫ ꯑꯗꯣ ꯗ꯭ꯔꯦꯁꯁꯦ ꯑꯩꯈꯣꯏꯒꯤ ꯂꯥꯏꯌꯔ ꯂꯥꯏꯌꯔꯅꯦ ꯁꯦꯠꯅꯔꯤꯁꯦ, ꯍꯧꯖꯤꯛ ꯁꯦꯠꯄ ꯍꯧꯔꯦ꯫ ꯊꯥꯖ, ꯃꯄꯥꯟꯁꯦ ꯏꯪꯉꯕꯀꯣ? ꯇꯤꯡ! Yeah! ꯆꯠꯁꯤꯔꯥ? Okay. Bye. See you again. Bye. Bye. ꯑꯩ ꯍꯧꯖꯤꯛ ꯃꯐꯝꯗꯨ ꯌꯧꯔꯦ ꯍꯧꯖꯤꯛ꯫ ꯑꯗꯣ ꯊꯥꯖꯁꯦ ꯇꯨꯝꯈꯔꯦ꯫ ꯑꯗꯣ ꯁꯤꯗ ꯂꯩꯔꯦ꯫ ꯑꯩ ꯎꯠꯂꯛꯀꯦ꯫ ꯁꯤ, ꯁꯤꯗꯒꯤ ꯁꯔꯚꯤꯁ ꯀꯦꯅꯦꯗꯥ ꯍꯥꯏꯅ ꯊꯥꯔꯤꯁꯦ ꯑꯩ ꯃꯄꯥꯟ ꯊꯣꯛꯑꯒ ꯇꯧꯔ ꯎꯠꯂꯛꯑꯒꯦ꯫ ꯁꯤ ꯃꯐꯝꯁꯤ ꯌꯧꯔꯦ꯫ ꯑꯗꯣ ꯑꯩꯈꯣꯏ ꯁꯤꯗ ꯌꯥꯝꯅ ꯀꯩꯅꯣ ꯀꯥꯟꯅꯔꯤꯁꯤ, ꯑꯩꯈꯣꯏꯒꯤ ꯁꯤꯒꯤ ꯀꯥꯔ ꯁꯤꯠꯁꯦ ꯑꯉꯥꯡ ꯈꯨꯗꯤꯡꯒꯤ, ꯔꯤꯌꯥꯟꯒꯤꯁꯨ ꯍꯥꯞꯂꯦ, ꯑꯦꯗꯤꯒꯤꯁꯨ ꯍꯥꯞꯄꯦ, ꯑꯗꯨꯒ ꯊꯥꯖꯩꯁꯨ ꯍꯥꯞꯄꯦ꯫ ꯑꯗꯣ ꯃꯤ ꯌꯥꯎꯗꯕꯤꯗ ꯑꯩꯈꯣꯏ ꯑꯉꯥꯡꯗꯁꯨ ꯁꯦꯐ ꯑꯣꯏꯕ, ꯑꯗꯨꯒ ꯑꯩꯈꯣꯏꯒꯤ ꯃꯤ ꯑꯃꯈꯛꯇꯅ ꯊꯕꯛ ꯆꯠꯊꯣꯛ ꯆꯠꯁꯤꯟ, ꯃꯣꯏ ꯁꯤꯗꯗꯤ ꯀꯥꯔ ꯁꯤꯠꯁꯦ ꯌꯥꯎꯗ꯭ꯔꯒꯗꯤ, ꯑꯩ ꯃꯃꯥꯡꯁꯨ ꯕ꯭ꯂꯣꯒ ꯑꯃ ꯁꯦꯝꯈꯤꯕꯗꯣ, ꯀꯥꯔ ꯁꯤꯠꯁꯦ ꯌꯥꯎꯗ꯭ꯔꯒꯗꯤ ꯑꯉꯥꯡ ꯐꯝꯕ ꯌꯥꯗꯦ ꯍꯥꯏꯗꯣ, ꯑꯉꯥꯡ ꯒꯥꯔꯤꯗ ꯇꯣꯡꯍꯟꯕ ꯌꯥꯗꯦꯅ ꯍꯥꯏꯕꯗꯣ, ꯑꯗꯨꯏꯗꯨꯅꯤ꯫ ꯑꯗꯨꯅ ꯑꯉꯥꯡꯁꯦ ꯃꯇꯣꯝꯇꯅꯦ ꯃꯅꯤꯡꯗ ꯐꯝꯍꯜꯂꯤꯁꯦ ꯍꯧꯖꯤꯛ ꯀꯥꯔ ꯁꯤꯠꯁꯤꯗ ꯍꯥꯞꯄꯒ꯫ ꯑꯗꯣ ꯑꯩꯈꯣꯏ ꯑꯗꯨꯗꯗꯤ ꯑꯉꯥꯡꯁꯦ ꯄꯝꯕ ꯃꯤ ꯑꯃꯁꯨ ꯑꯗꯨꯝ ꯗꯔꯀꯥꯔ ꯑꯣꯏꯕꯗꯣ, ꯑꯁꯤꯗꯗꯤ ꯑꯣꯏꯗ꯭ꯔꯦꯕ꯫ ꯑꯗꯨꯏꯗꯣ ꯃꯁꯥꯏ ꯀꯥꯔ ꯁꯤꯠꯁꯦ ꯁꯦꯐ ꯑꯣꯏꯅ ꯌꯥꯎꯖꯔꯕꯅꯤꯅ, ꯏꯟꯁꯇꯣꯜ ꯐꯖꯅ ꯇꯧꯔꯕꯅꯤꯅ꯫ ꯑꯗꯣ ꯑꯩ ꯃꯅꯨꯡ ꯆꯪꯉꯒꯦ, ꯑꯗꯨꯒ ꯑꯃꯨꯛ ꯌꯦꯡꯍꯜꯂꯛꯑꯒꯦ꯫ ꯁꯤ ꯂꯩꯔꯦ ꯃꯈꯣꯏ ꯑꯣꯐꯤꯁꯁꯦ꯫ ꯑꯗ ꯁꯤꯗꯩꯁꯤꯗ ꯅꯝꯗꯣꯏꯅꯦ ꯃꯣꯏꯁꯦ꯫ ꯑꯣꯄꯟ ꯇꯧꯔꯛꯑꯅꯤ ꯊꯣꯡꯁꯦ꯫ ꯊꯥꯖꯁꯤꯁꯨ ꯇꯨꯝ ꯂꯩꯔꯝꯃꯦ꯫ ꯊꯥꯖꯁꯦ ꯒꯥꯔꯤ ꯃꯅꯨꯡ ꯇꯨꯝ ꯂꯩꯔꯝꯃꯦ ꯁꯦ꯫ ꯃꯣꯏꯁꯤꯗ ꯑꯣꯄꯟ ꯇꯧ ꯍꯥꯏꯔꯤ꯫ ꯃꯤꯕꯨ ꯌꯥꯝ ꯌꯥꯝꯗꯦ ꯉꯁꯤ꯫ Here, what year did you retire? You're gonna write 2017? Yep. And here you're gonna write now. So they know from 2017 until. ꯃꯤꯗꯤ ꯂꯩꯔꯝꯗ꯭ꯔꯦ ꯉꯁꯤꯗꯤ꯫ All right, we'll take a look at one at a time, okay? ꯊꯥꯖꯁꯦ ꯅꯨꯡꯉꯥꯏꯅ ꯇꯨꯝꯃꯦ ꯇꯧꯔꯤꯁꯦ꯫ Application today, okay? 'Cause it's not expired. It's that thing down there, we're not sure. The last section. This? Yeah. It's only if you were born between 77 and 81, so it doesn't apply. You just leave it, okay? Okay. So maybe everybody can move ahead, okay? Circle retired, okay? But you're gonna write the word. ꯑꯩꯈꯣꯏ ꯍꯧꯖꯤꯛ ꯆꯠꯂꯨꯔꯦ, ꯊꯥꯖ ꯏꯕꯥꯅꯤ꯫ ꯑꯗꯣ ꯍꯜꯂꯛꯑꯦ, ꯂꯣꯏꯁꯤꯜꯂꯛꯑꯦ꯫ ꯀꯩꯅꯣ ꯇꯧꯔꯦ, ꯄꯥꯁꯄꯣꯔꯠ ꯑꯃ ꯁꯦꯝꯅꯕ ꯀꯩꯅꯣ ꯇꯧꯕꯗ ꯃꯣꯏ ꯁ꯭ꯇꯥꯐꯁꯤꯡꯗꯣ 15 ꯃꯤꯅꯤꯠꯁꯃꯨꯛ ꯆꯪꯉꯦ꯫ ꯑꯗꯣ ꯃꯣꯏ ꯄꯣꯁꯇ ꯊꯥꯔꯛꯑꯅꯤ, ꯑꯗꯨꯒ ꯀꯩꯅꯣ ꯇꯧꯔꯦ, ꯐꯤꯁꯇꯤ ꯂꯧꯍꯧꯔꯦ꯫ ꯐꯤꯁ ꯑꯩꯈꯣꯏꯒꯤ ꯑꯉꯥꯡ ꯑꯃꯗ ꯀꯩꯅꯣ, ꯑꯩꯈꯣꯏ ꯃꯅꯤꯄꯨꯔ, ꯑꯩꯈꯣꯏ ꯏꯟꯗꯤꯌꯥꯟ ꯔꯨꯄꯤꯁꯇ ꯍꯥꯏꯔꯒꯗꯤ ꯀꯩꯅꯣ, ꯑꯔꯥꯎꯟ 3000ꯒꯤ ꯆꯥꯡꯅꯦ ꯑꯩꯈꯣꯏ ꯁꯤꯗꯒꯤ ꯂꯧꯍꯧꯔꯤꯗꯣ꯫ ꯑꯗꯨ ꯃꯣꯏ ꯊꯥꯔꯛꯑꯅꯤ ꯍꯥꯏꯔꯦ꯫ ꯑꯗꯨꯃꯥꯏꯅ ꯇꯧꯔ ꯂꯣꯏꯁꯤꯜꯂꯦ꯫ ꯑꯗꯨꯒ ꯊꯥꯖꯕ ꯈꯔ ꯍꯥꯏꯁꯦ꯫ ꯑꯗ ꯑꯗꯨ OCI, ꯑꯗꯣ ꯑꯩꯈꯣꯏꯅ ꯏꯟꯗꯤꯌꯥꯗ ꯑꯣꯔ ꯃꯅꯤꯄꯨꯔꯗ ꯊꯣꯛꯂꯛꯀꯦ ꯍꯥꯏꯔꯒꯗꯤ ꯍꯧꯖꯤꯛꯀꯤ ꯄꯥꯁꯄꯣꯔꯠꯁꯤ, ꯏꯟꯗꯤꯌꯥꯟ ꯄꯥꯁꯄꯣꯔꯠꯁꯤ ꯂꯥꯛꯑꯕ ꯃꯇꯨꯡꯗ ꯑꯩꯈꯣꯏꯒꯤ ꯚꯤꯖꯥ ꯅꯠꯇ꯭ꯔꯒ OCI apply ꯇꯧꯒꯗꯕꯅꯦ꯫ ꯑꯗꯣ OCIꯗꯨ ꯁꯦꯝ ꯄ꯭ꯔꯣꯁꯦꯁꯅꯦ, ꯁꯤꯒꯤ ꯑꯦꯄ꯭ꯂꯤꯀꯦꯁꯟ ꯀꯩꯀꯩ ꯐꯤꯜ ꯑꯞ ꯇꯧꯔꯅꯤ꯫ ꯑꯗꯨꯒ ꯃꯣꯏ BLS ꯑꯣꯐꯤꯁꯇ ꯆꯠꯂꯒ, ꯅꯠꯇ꯭ꯔꯒ ꯑꯩꯈꯣꯏꯅ ꯀꯩꯅꯣ ꯑꯣꯟꯂꯥꯏꯟ ꯇꯧꯈ꯭ꯔꯁꯨ ꯌꯥꯔꯦ꯫ ꯃꯣꯏ ꯑꯣꯟꯂꯥꯏꯟ ꯇꯧꯔꯒ ꯃꯣꯏ ꯄꯤꯛ ꯑꯞ ꯇꯧꯕ ꯂꯥꯛꯀꯅꯤ꯫ ꯑꯗꯣ ꯑꯗꯨꯃꯥꯏꯅ ꯇꯧꯔꯒ ꯇꯧꯈꯤ ꯑꯇꯣꯞꯄ ꯑꯉꯥꯡꯁꯤꯡꯒꯤꯁꯨ꯫ ꯑꯗꯣ ꯑꯗꯨꯃꯥꯏꯅ ꯑꯦꯄ꯭ꯂꯥꯏꯗꯨ ꯇꯧꯔꯒ ꯑꯩꯈꯣꯏ ꯊꯥꯖꯕꯤꯒꯤ ꯄꯥꯁꯄꯣꯔꯠ ꯂꯥꯛꯑꯗꯧꯕ꯫ ꯑꯗꯨꯅꯦ ꯂꯣꯏꯁꯤꯜꯂꯛꯑꯦ꯫ ꯉꯁꯤ ꯊꯕꯛ ꯑꯃ ꯂꯣꯏꯁꯤꯜꯂꯦ, ꯄꯦꯟꯗꯤꯡ ꯂꯩꯕ꯫ ꯑꯗꯣ ꯅꯍꯥꯟ ꯑꯦꯄ꯭ꯂꯥꯏꯗꯤ ꯇꯧꯕꯗꯤ ꯌꯥꯔꯕꯅꯦ꯫ ꯑꯉꯥꯡꯁꯦ ꯀꯩꯅꯣ ꯇꯧꯕ, ꯄꯣꯛꯄ, ꯀꯩꯅꯣ, ꯕꯔꯊ ꯁꯥꯔꯇꯤꯐꯤꯀꯦꯠ ꯍꯦꯛ ꯐꯪꯕꯒꯗꯤ ꯑꯦꯄ꯭ꯂꯥꯏ ꯇꯧꯕꯗꯣ ꯌꯥꯔꯕꯅꯦ꯫ ꯑꯗꯣ ꯐꯣꯇꯣ ꯅꯝꯕꯁꯦ, ꯑꯉꯥꯡꯒꯤ ꯐꯣꯇꯣꯁꯤ ꯈꯤꯇꯪ ꯁꯣꯏꯕꯕꯨꯗꯤ, ꯌꯥꯝ ꯀꯟꯅ ꯁꯣꯏꯕꯗꯤ ꯌꯥꯗꯦ꯫ ꯑꯗꯣ ꯑꯦꯗꯤꯒꯤꯗꯤ ꯌꯥꯝ ꯋꯥꯈꯤꯕ ꯑꯩꯈꯣꯏꯁꯦ꯫ ꯑꯦꯗꯤꯒꯤꯗꯗꯤ ꯃꯥꯒꯤ ꯋꯤꯗꯤꯟ 1 ꯃꯟꯁꯇ ꯑꯦꯄ꯭ꯂꯥꯏ ꯇꯧꯈꯤ꯫ ꯑꯗꯨꯅ ꯐꯣꯇꯣꯁꯤ ꯁꯣꯏ ꯁꯣꯏꯌꯦꯅ ꯑꯩꯈꯣꯏ ꯑꯦꯄ꯭ꯂꯥꯏ ꯇꯧꯕ ꯆꯠꯂ ꯆꯠꯂꯒ ꯐꯣꯇꯣꯁꯤ ꯁꯣꯏꯗꯅ ꯌꯥꯝ ꯍꯟꯅꯈꯤꯕ꯫ ꯑꯗꯨꯅ ꯑꯗꯨꯝ ꯍꯧꯖꯤꯛ ꯃꯅꯤꯄꯨꯔ ꯊꯣꯛꯄꯒꯤ ꯄ꯭ꯂꯥꯟꯁꯨ ꯂꯩꯇꯕꯅꯤꯅ ꯑꯩꯈꯣꯏꯅ ꯈꯤꯇꯪ ꯊꯦꯡꯅ ꯑꯦꯄ꯭ꯂꯥꯏ ꯇꯧꯔꯦ ꯊꯥꯖꯒꯤꯗꯤ꯫ ꯑꯗꯨꯅꯤ꯫ ꯁꯦ, ꯕꯥꯏ ꯕꯥꯏ ꯇꯧꯁꯤꯁꯦ꯫ ꯁꯨꯃꯥꯏꯅ ꯇꯧꯔꯦ, ꯉꯁꯤ ꯊꯕꯛ ꯂꯣꯏꯁꯤꯟꯈꯔꯦ꯫ ꯕꯥꯏ ꯕꯥꯏ꯫ ꯕꯥꯏ ꯕꯥꯏ꯫ ꯕꯥꯏ꯫ ꯇꯧꯔꯣ꯫ ꯃꯌꯥꯝꯗ ꯇꯧꯀꯣ, ꯃꯌꯥꯝ ꯅꯪ ꯅꯨꯡꯁꯤ ꯅꯨꯡꯁꯤ ꯍꯥꯏꯕꯗꯣ꯫ ꯁꯤ ꯃꯃꯤ ꯀꯤꯁꯤꯗꯣ꯫ Thank you. ꯕꯥꯏ꯫ ꯁꯦ, ꯕꯥꯏ ꯇꯧꯔꯒꯦ꯫ ꯁꯦ, ꯁꯦ, ꯕꯥꯏ꯫ ꯑꯥꯗ, ꯑꯥꯗ꯫ ꯁꯦ, ꯕꯥꯏ꯫ ꯂꯦꯞ꯫ ꯂꯦꯞ, ꯂꯦꯞ꯫ ꯂꯦꯞ, ꯂꯦꯞ꯫ ꯄꯣꯔꯣ ꯂꯥꯎ꯫ ꯊꯥꯖꯒꯤ ꯄꯥꯁꯄꯣꯔꯠ ꯂꯥꯛꯈꯔꯦ꯫ ꯁꯤ ꯊꯥꯖꯩ ꯅꯍꯥꯟ ꯑꯦꯄ꯭ꯂꯥꯏ ꯇꯧꯈꯤꯕ ꯄꯥꯁꯄꯣꯔꯠꯇꯨ ꯂꯥꯛꯑꯦ꯫ ꯁꯤ ꯍꯥꯡꯗꯣꯛꯁꯤꯔꯥ, ꯑꯣꯄꯟ ꯇꯧꯁꯤꯔꯥ? ꯁꯤ 15, 10, ꯑꯩ ꯀꯥꯎꯔꯦ꯫ ꯅꯨꯃꯤꯠ 15 ꯋꯥꯔꯀꯤꯡ ꯗꯦꯖ ꯑꯣꯏꯕ꯭ꯔꯥ, 12 ꯋꯥꯔꯀꯤꯡ ꯗꯦꯖ ꯑꯣꯏꯕ꯭ꯔꯥ ꯀꯩꯅꯣꯝ ꯑꯣꯏꯌꯦ꯫ ꯁꯤꯁꯤ ꯅꯍꯥꯟ ꯑꯦꯄ꯭ꯂꯥꯏ ꯇꯧꯔꯨꯕꯗꯤ ꯌꯥꯝ ꯊꯨꯅ ꯂꯥꯛꯑꯦ꯫ ꯁꯤ ꯑꯣꯄꯟ ꯇꯧꯁꯤꯔꯥ? ꯁꯤꯁꯦ, ꯁꯤ ꯀꯩꯅꯣ? ꯍꯥꯡꯗꯣꯛꯀꯦ, ꯁꯤ ꯌꯦꯡꯁꯤ꯫ ꯍꯥꯡꯗꯣꯛꯁꯤꯀꯣ꯫ ꯁꯤꯁꯦ ꯀꯩꯅꯣ? ꯁꯨꯃꯥꯏꯅ, ꯁꯨꯃꯥꯏꯅ, ꯁꯤꯁꯤ, ꯑꯩ ꯅꯞꯄꯦ꯫ ꯁꯔꯄ꯭ꯔꯥꯏꯖ! ꯋꯥꯟ, ꯇꯨ, ꯑꯩ! See? Congratulations, baby! ꯁꯤ, ꯑꯁ, ꯅꯍꯥꯟꯈꯩ ꯗꯗꯥ ꯑꯩꯈꯣꯏꯒ ꯍꯥꯏꯐꯦꯠ ꯈꯔ ꯈꯦꯠꯅꯩꯌꯦ ꯁꯤ꯫ ꯁꯦ, ꯂꯥꯏꯕꯛ ꯀꯠꯁꯦ, ꯁꯦ꯫ ꯁꯦ꯫ ꯋꯥꯟ, ꯇꯨ, ꯊ꯭ꯔꯤ꯫ ꯁꯤꯁꯤꯅꯤ꯫ ꯊꯥꯖꯒꯤ ꯐꯣꯇꯣ ꯌꯦꯡꯁꯤ꯫ ꯅꯪ ꯑꯁꯤ ꯄꯥꯏ, ꯄꯦꯄꯔꯁꯤ ꯄꯥꯏ꯫ ꯄꯦꯄꯔꯁꯤ ꯀꯔꯤ ꯍꯥꯏꯅꯣ ꯌꯦꯡꯁꯤ꯫ ꯁꯦꯒꯥꯏꯒꯤꯅꯤꯀꯣ꯫ ꯁꯤ, ꯊꯥꯖ ꯐꯣꯇꯣ꯫ ꯑꯁꯤ ꯑꯃ ꯄꯥꯏꯌꯣ, ꯏꯕꯦꯝꯃ꯫ ꯁꯦꯒꯥꯏꯔꯗꯤ, ꯁꯤ ꯑꯃ ꯄꯥꯏ, ꯁꯤ ꯑꯃ ꯄꯥꯏ꯫ ꯑꯗꯨ ꯄꯤꯔꯛꯑꯣ꯫ ꯊꯥꯖꯩ ꯐꯣꯇꯣ ꯌꯦꯡꯁꯤꯔꯥ? ꯋꯥꯟ, ꯇꯨ, ꯑꯩ ꯊꯥꯖꯩ ꯐꯣꯇꯣꯗꯤ ꯀꯔꯥꯏ? ꯁꯤ ꯃꯆꯥ ꯑꯃ ꯌꯥꯎꯔꯤ꯫ ꯊꯥꯖꯩ ꯐꯣꯇꯣ ꯁꯤ ꯃꯆꯥ ꯑꯃ ꯌꯥꯎꯔꯤ꯫ ꯀꯂꯔ ꯃꯅꯨꯡꯗ ꯄꯥꯁꯄꯣꯔꯠ ꯌꯥꯎꯕ꯭ꯔꯥ ꯌꯦꯡꯁꯤ ꯉꯥꯏꯈꯣ꯫ ꯄꯥꯁꯄꯣꯔꯠꯁꯤ ꯈꯔ ꯃꯃꯥ, ꯁꯤꯁꯤ ꯂꯩꯔꯦ꯫ ꯃꯣꯏ ꯑꯉꯥꯡꯒꯤꯗꯤ ꯆꯍꯤ 5 5ꯒꯤ ꯄꯤꯌꯦ ꯚꯦꯂꯤꯗꯤꯇꯤꯁꯦ꯫ ꯁꯤ ꯑꯇꯩ ꯔꯤꯌꯥꯟꯈꯣꯏ, ꯑꯦꯗꯤꯈꯣꯏꯒ ꯑꯦꯄ꯭ꯂꯥꯏ ꯇꯧꯈꯤꯕꯗ ꯈꯤꯇꯪꯗꯤ ꯈꯦꯠꯅꯩꯌꯦ ꯄꯥꯁꯄꯣꯔꯠꯁꯦ꯫ ꯃꯣꯏ ꯀꯩꯅꯣ ꯈꯛꯇ ꯈꯦꯠꯅꯕ ꯅꯠꯇꯦ, ꯄꯥꯁꯄꯣꯔꯠ ꯈꯛꯇ ꯈꯦꯠꯅꯕ ꯅꯠꯇꯦ, ꯕꯥꯔꯊ ꯁꯥꯔꯇꯤꯐꯤꯀꯦꯠꯁꯨ ꯈꯦꯠꯅꯔꯛꯑꯦ ꯍꯟꯗꯛꯇꯤ꯫ ꯈꯔ ꯆꯦꯟꯖ ꯈꯤꯇꯪ ꯇꯧꯋꯦ ꯃꯣꯏꯁꯦ꯫ ꯁꯤ ꯃꯅꯤꯡꯒꯁꯦ ꯅꯍꯥꯟꯈꯩ ꯁꯤ ꯌꯥꯎꯗꯕꯅꯦ꯫ ꯁꯤ ꯀꯅꯥꯏꯅ? ꯁꯤ ꯀꯅꯥꯏꯅ? ꯁꯤ 10 ꯇꯨ 12, 15 ꯗꯦꯖ ꯋꯥꯔꯀꯤꯡ ꯑꯣꯏꯕ ꯃꯥꯜꯂꯦ ꯅꯍꯥꯟ ꯑꯩ ꯑꯦꯄ꯭ꯂꯥꯏ ꯇꯧꯔꯨꯕꯗꯣ꯫ ꯉꯁꯤ ꯁꯨꯃꯥꯏꯅ ꯂꯥꯛꯈ꯭ꯔꯦ ꯉꯁꯤ꯫ ꯊꯥꯖꯕꯤ, ꯁꯤ ꯄꯥꯏꯕ ꯌꯥꯗꯦ, ꯁꯤꯖꯔ꯫ ꯁꯤ ꯀꯩꯅ? ꯁꯤ ꯀꯅꯥꯏꯅ? ꯁꯤ ꯀꯅꯥꯏꯅ ꯌꯦꯡꯉꯣ꯫ ꯁꯦ, ꯂꯥꯏꯕꯛꯀꯠꯁꯦ꯫ ꯖꯣꯏ ꯖꯣꯏ ꯃꯉꯣꯟ ꯑꯣꯏꯍꯟꯕꯤꯔꯣ꯫ ꯑꯁ, ꯁꯤ ꯀꯅꯥꯏꯅ? ꯁꯤ ꯀꯅꯥꯏꯅ? ꯁꯤ ꯀꯅꯥꯏꯅ ꯌꯦꯡꯉꯣ꯫ ꯁꯤ ꯀꯅꯥꯏꯅ? ꯁꯦ, ꯕꯥꯏ ꯕꯥꯏ ꯇꯧꯁꯤ꯫ ꯁꯦ, ꯕꯥꯏ ꯕꯥꯏ꯫ ꯁꯦ, ꯊꯥꯖ꯫ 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 ꯕꯥꯏ ꯕꯥꯏ ꯇꯧꯁꯤ꯫ ꯁꯨꯃꯥꯏꯅ ꯉꯁꯤ ꯂꯥꯛꯈ꯭ꯔꯦ ꯄꯥꯁꯄꯣꯔꯠꯁꯤ꯫ ꯊꯥꯖ, ꯊꯥꯖ ꯄꯥꯁꯄꯣꯔꯠ ꯂꯥꯛꯑꯕ? ꯆꯥꯒꯦ? ꯂꯥꯏꯕꯛ ꯀꯜꯂꯨ, ꯂꯥꯏꯕꯛ ꯀꯜꯂꯨ꯫ ꯖꯣꯏ ꯖꯣꯏ ꯇꯧ, ꯈꯨꯔꯨꯝꯖꯩ ꯇꯧ꯫ ꯋꯥꯟ, ꯇꯨ, ꯊ꯭ꯔꯤ ꯇꯧ꯫ ꯁꯦ, ꯁꯦ, ꯁꯦ꯫ ꯋꯥꯟ, ꯇꯨ꯫ ꯇꯨꯗꯣ ꯁꯤꯗ, ꯁꯤꯗ ꯌꯦꯡꯉꯥꯏꯈꯣ꯫ ꯁꯦ, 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 ꯁꯦ꯫ ꯁꯦ, ꯇꯨ, ꯁꯨꯃꯥꯏꯅ, ꯁꯦ꯫ ꯇꯨ ꯇꯧꯔꯣ꯫ ꯊ꯭ꯔꯤ꯫ ꯇꯨ ꯇꯧꯔꯣ꯫ ꯇꯨ ꯇꯧꯔꯣ꯫ ꯇꯨ꯫ ꯁꯦ, ꯇꯨ ꯇꯧꯔꯣ ꯁꯨꯃꯥꯏꯅ꯫ ꯁꯦ, ꯕꯥꯏ꯫ ꯕꯥꯏ ꯇꯧꯔꯁꯤ ꯁꯦ꯫ ꯁꯦ, ꯊꯥꯖ꯫ ꯁꯤ, ꯊꯥꯖ꯫ ꯁꯦ, ꯕꯥꯏ ꯕꯥꯏ ꯇꯧꯈ꯭ꯔꯁꯤ ꯁꯦ꯫ ꯁꯦ꯫ ꯇꯧꯈ꯭ꯔꯁꯤ꯫ ꯁꯤ꯫ ꯁꯦ, ꯇꯧꯈ꯭ꯔꯁꯤꯗ꯫ ꯁꯦ, ꯁꯣꯝꯗ꯫ ꯕꯥꯏ꯫ ꯇꯧꯔꯣ꯫ ꯕꯥꯏ꯫ ꯕꯥꯏ ꯕꯥꯏ꯫